ꯑꯥꯀꯥꯁꯕꯥꯅꯤ ꯏꯝꯐꯥꯜ, ꯉꯥꯡꯕꯝ ꯉꯥꯟꯊꯣꯏꯅ ꯄꯥꯎ ꯄꯥꯖꯔꯤ꯫ ꯑꯍꯥꯟꯕꯗ ꯃꯔꯨꯑꯣꯏꯕ ꯄꯥꯎ꯫ ꯃꯅꯤꯄꯨꯔ ꯁꯉꯥꯏ ꯐꯦꯁꯇꯤꯚꯦꯜ 2025 ꯄꯥꯡꯊꯣꯛꯅꯕ ꯁꯦꯝ ꯁꯥꯕ ꯄꯨꯝꯅꯃꯛ ꯂꯣꯏꯔꯦ꯫ ꯐꯦꯁꯇꯤꯚꯦꯜ ꯑꯁꯤꯒꯤ ꯀꯔꯇꯦꯟ ꯔꯥꯏꯖꯔ ꯊꯧꯔꯝ ꯀꯩꯕꯨꯜ ꯃꯈꯥ ꯂꯩꯀꯥꯏꯗ ꯄꯥꯡꯊꯣꯛꯈ꯭ꯔꯦ꯫ ꯁꯉꯥꯏ ꯐꯦꯁꯇꯤꯚꯦꯜ 2025ꯒꯤ ꯃꯥꯌꯣꯛꯇ ꯆꯠꯊꯈꯤꯕ ꯃꯤꯌꯥꯝꯒꯤ ꯈꯣꯡꯖꯪꯗ ꯁꯦꯀ꯭ꯌꯨꯔꯤꯇꯤ ꯐꯣꯔꯁꯅ ꯆꯠꯊꯈꯤꯕ ꯊꯧꯑꯣꯡ ꯀꯣꯀꯣꯃꯤꯅ ꯑꯀꯟꯕ ꯃꯑꯣꯡꯗ ꯌꯥꯅꯤꯡꯗꯕ ꯐꯣꯡꯗꯣꯔꯛꯂꯤ꯫ RSS ꯂꯨꯆꯤꯡꯕ ꯗꯣꯛꯇꯔ ꯃꯣꯍꯟ ꯚꯒꯋꯠꯅ ꯍꯥꯏꯔꯤ, ꯔꯥꯖ꯭ꯌ ꯑꯁꯤꯗ ꯊꯦꯡꯅꯔꯤꯕ ꯈꯨꯗꯣꯡꯆꯥꯗꯕꯁꯤꯡ ꯁꯔꯀꯥꯔꯗ ꯂꯣꯏꯅ ꯏꯟꯊꯣꯛꯄꯒꯤ ꯃꯍꯨꯠꯇ ꯃꯤꯌꯥꯝ ꯋꯥꯈꯜ ꯇꯥꯃꯤꯟꯅꯗꯨꯅ ꯀꯣꯛꯍꯟꯅꯕ ꯍꯣꯠꯅꯕ ꯇꯉꯥꯏ ꯐꯗꯦ꯫ ꯁꯔꯗꯥꯔ ꯑꯦꯠ 150 ꯌꯨꯅꯤꯇꯤ ꯃꯥꯔꯆ ꯉꯁꯤ ꯈꯣꯡꯖꯣꯝ ꯋꯥꯔ ꯃꯦꯃꯣꯔꯤꯌꯦꯜ ꯀꯝꯄ꯭ꯂꯦꯛꯁꯇ ꯔꯥꯖ꯭ꯌ ꯁꯚꯥꯒꯤ MP ꯂꯩꯁꯦꯝꯕ ꯁꯅꯥꯖꯥꯎꯕꯅ ꯂꯨꯆꯤꯡꯗꯨꯅ ꯍꯧꯗꯣꯛꯈ꯭ꯔꯦ꯫ ꯑꯃꯁꯨꯡ JDUꯒꯤ ꯃꯀꯣꯛ ꯅꯤꯇꯤꯁ ꯀꯨꯃꯥꯔ 10ꯔꯛ ꯁꯨꯕ ꯑꯣꯏꯅ ꯉꯁꯤ ꯕꯤꯍꯥꯔꯒꯤ ꯃꯨꯈ꯭ꯌ ꯃꯟꯇ꯭ꯔꯤ ꯑꯣꯏꯅ ꯋꯥꯁꯛ ꯂꯧꯈ꯭ꯔꯦ꯫ ꯃꯅꯤꯄꯨꯔ ꯁꯉꯥꯏ ꯐꯦꯁꯇꯤꯚꯦꯜ 2025 ꯃꯥꯏ ꯄꯥꯛꯅ ꯄꯥꯡꯊꯣꯛꯅꯕꯒꯤꯗꯃꯛ ꯁꯦꯝ ꯁꯥꯕ ꯄꯨꯝꯅꯃꯛ ꯂꯣꯏꯔꯦ꯫ ꯐꯦꯁꯇꯤꯚꯦꯜ ꯑꯁꯤ ꯄꯥꯡꯊꯣꯛꯅꯕꯒꯤ ꯃꯔꯨꯑꯣꯏꯕ ꯃꯐꯝ ꯑꯣꯏꯔꯤꯕ ꯏꯝꯐꯥꯜꯒꯤ ꯍꯞꯇꯥ ꯀꯥꯡꯖꯩꯕꯨꯡꯗ ꯍꯥꯡꯒꯗꯕ ꯁ꯭ꯇꯣꯜꯁꯤꯡꯗ ꯉꯁꯤꯗꯒꯤ ꯍꯧꯗꯨꯅ ꯄꯣꯠ-ꯆꯩ ꯍꯣꯟꯖꯤꯟꯕ ꯍꯧꯅꯔꯦ꯫ ꯐꯦꯁꯇꯤꯚꯦꯜ ꯑꯁꯤ ꯃꯄꯨꯡ ꯐꯥꯅ ꯄꯥꯡꯊꯣꯛꯅꯕꯒꯤꯗꯃꯛ ꯑꯍꯦꯟꯕ ꯁꯦꯀ꯭ꯌꯨꯔꯤꯇꯤ ꯐꯣꯔꯁꯁꯤꯡꯅ ꯆꯦꯛꯁꯤꯟ ꯊꯧꯔꯥꯡ ꯂꯧꯈꯠꯂꯤ꯫ ꯆꯩꯔꯛ ꯑꯁꯤꯗ ꯁꯉꯥꯏ ꯐꯦꯁꯇꯤꯚꯦꯜꯗ ꯁꯔꯨꯛ ꯌꯥꯒꯗꯧꯔꯤꯕ ꯆꯥꯅ ꯊꯛꯅꯕꯒꯤ ꯁ꯭ꯇꯣꯜ ꯃꯄꯨꯁꯤꯡꯅ Food Safety and Standards Act 2006ꯀꯤ ꯃꯈꯥꯗ ꯆꯠꯅ ꯀꯥꯡꯂꯣꯟꯁꯤꯡ ꯉꯥꯛꯅꯕꯁꯨ ꯗꯥꯏꯔꯦꯛꯇꯣꯔꯦꯠ ꯑꯣꯐ ꯍꯦꯜꯊ ꯁꯔꯚꯤꯁꯦꯁꯀꯤ ꯃꯥꯏꯀꯩꯗꯒꯤ ꯑꯦꯗꯚꯥꯏꯖꯔꯤ ꯑꯃ ꯊꯣꯛꯈ꯭ꯔꯦ꯫ ꯑꯦꯗꯚꯥꯏꯖꯔꯤ ꯑꯗꯨꯒꯤ ꯃꯇꯨꯡ ꯏꯟꯅ, ꯐꯨꯗ ꯁ꯭ꯇꯣꯜ ꯈꯨꯗꯤꯡꯃꯛꯅ ꯁꯉꯥꯏ ꯐꯦꯁꯇꯤꯚꯦꯜ ꯑꯁꯤꯒꯤ ꯍꯞꯇꯥ ꯀꯥꯡꯖꯩꯕꯨꯡꯗ ꯍꯥꯡꯂꯤꯕ ꯁ꯭ꯇꯣꯜ ꯅꯝꯕꯔ 15ꯗ ꯂꯥꯛꯇꯨꯅ ꯔꯦꯖꯤꯁꯇꯔ ꯇꯧꯒꯗꯕꯅꯤ ꯍꯥꯏꯔꯤ꯫ ꯔꯥꯖ꯭ꯌ ꯁꯔꯀꯥꯔꯒꯤ ꯇ꯭ꯔꯥꯟꯁꯄꯣꯔꯠꯅ ꯐꯦꯁꯇꯤꯚꯦꯜ ꯑꯁꯤ ꯌꯦꯡꯕ ꯂꯥꯛꯄ ꯃꯤꯌꯥꯝꯅ ꯄꯨꯔꯛꯄ ꯒꯥꯔꯤꯁꯤꯡꯒꯤ ꯄꯥꯔꯀꯤꯡ ꯃꯐꯝꯁꯤꯡ, ꯂꯣꯏꯅꯅ ꯄꯥꯔꯀꯤꯡ ꯐꯤꯁꯨ ꯂꯥꯎꯊꯣꯛꯈ꯭ꯔꯦ꯫ ꯐꯦꯁꯇꯤꯚꯦꯜ ꯑꯁꯤꯒꯤ ꯀꯔꯇꯦꯟ ꯔꯥꯏꯖꯔ ꯊꯧꯔꯝ ꯉꯁꯤ ꯕꯤꯁꯅꯨꯄꯨꯔ ꯖꯤꯂꯥꯒꯤ ꯃꯅꯨꯡ ꯆꯟꯅ ꯂꯩꯕ ꯀꯩꯕꯨꯜ ꯃꯈꯥ ꯂꯩꯀꯥꯏꯗ ꯄꯥꯡꯊꯣꯛꯈ꯭ꯔꯦ꯫ ꯊꯧꯔꯝ ꯑꯁꯤꯗ ꯂꯝꯗꯝ ꯑꯗꯨꯒꯤ ꯏꯃꯥ ꯏꯕꯦꯜꯁꯤꯡꯅ ꯁꯔꯨꯛ ꯌꯥꯗꯨꯅ ꯁꯉꯥꯏ ꯔꯟ ꯄꯥꯡꯊꯣꯛꯈꯤ꯫ ꯊꯧꯔꯝ ꯑꯁꯤꯒꯤ ꯃꯅꯨꯡ ꯆꯟꯅ ꯇꯦꯛꯁꯇꯥꯏꯜꯒꯤ ꯄꯣꯠꯊꯣꯛꯁꯤꯡ ꯎꯠꯄ ꯑꯦꯛꯁꯄꯣ ꯑꯃꯁꯨꯡ ꯅꯥꯠꯀꯤ ꯑꯣꯏꯕ ꯖꯒꯣꯏ ꯏꯁꯩꯁꯤꯡ ꯎꯠꯈꯤ꯫ ꯃꯁꯤꯒꯤ ꯃꯇꯥꯡꯗ ꯄꯥꯎꯗꯝ ꯑꯃ꯫ ꯃꯅꯤꯄꯨꯔ ꯇꯨꯔꯤꯖꯝ ꯗꯤꯄꯥꯔꯠꯃꯦꯟꯠꯅ ꯁꯤꯟꯗꯨꯅ ꯍꯌꯦꯡꯗꯒꯤ ꯁꯅꯥ ꯀꯣꯅꯨꯡ ꯂꯝꯄꯥꯛꯇ ꯄꯥꯡꯊꯣꯛꯀꯗꯧꯔꯤꯕ ꯁꯉꯥꯏ ꯐꯦꯁꯇꯤꯚꯦꯜꯒꯤ ꯃꯥꯡꯖꯧꯅꯕ ꯁꯔꯨꯛ ꯑꯃ ꯑꯣꯏꯅ ꯁꯉꯥꯏꯒꯤ ꯂꯩꯐꯝ ꯀꯩꯕꯨꯜꯗ ꯀꯔꯇꯦꯟ ꯔꯥꯏꯖꯔꯒꯤ ꯊꯧꯔꯝ ꯉꯁꯤ ꯄꯥꯡꯊꯣꯛꯈ꯭ꯔꯦ꯫ ꯊꯧꯔꯝꯒꯤ ꯃꯔꯨ ꯑꯣꯏꯈꯤꯕꯗꯤ ꯀꯂꯥ ꯁꯪꯁꯀ꯭ꯔꯤꯇꯤꯒꯤ ꯅꯥꯠꯀꯤ ꯖꯒꯣꯏ, ꯃꯅꯤꯄꯨꯔ ꯇꯦꯛꯁꯇꯥꯏꯜ ꯄ꯭ꯔꯃꯣꯁꯟ ꯄꯤꯕ, ꯐꯦꯁꯟ ꯁꯣ, ꯁꯉꯥꯏ ꯔꯟ ꯑꯃꯗꯤ ꯃꯅꯤꯄꯨꯔꯒꯤ ꯃꯊꯦꯜ ꯂꯨꯀꯣꯏꯒꯤ ꯁ꯭ꯇꯣꯜ ꯑꯃꯗꯤ ꯍꯦꯟꯂꯨꯝ ꯍꯦꯟꯗꯤꯀ꯭ꯔꯥꯐꯀꯤ ꯁ꯭ꯇꯣꯜꯁꯤꯡ ꯍꯥꯡꯕꯅ ꯊꯧꯔꯝꯒꯤ ꯃꯄꯨꯡ ꯑꯣꯏꯕ ꯁꯛꯇꯝ ꯑꯣꯏꯈꯤ꯫ ꯑꯀꯥꯁꯕꯥꯅꯤ ꯏꯝꯐꯥꯜꯒꯤ ꯄꯥꯎꯒꯤꯗꯃꯛ ꯀꯩꯕꯨꯜꯗꯒꯤ ꯑꯥꯔ.ꯀꯦ. ꯃꯅꯤꯄꯨꯔ ꯁꯅꯥ꯫ ꯊꯧꯔꯝ ꯑꯁꯤꯗ ꯕꯤꯁꯅꯨꯄꯨꯔ ꯖꯤꯂꯥꯒꯤ ꯗꯦꯄꯨꯇꯤ ꯀꯃꯤꯁꯅꯔ ꯄꯨꯖꯥ ꯑꯦꯂꯥꯡꯕꯝ, ꯖꯤꯂꯥ ꯑꯁꯤꯒꯤ ꯑꯦꯁ.ꯄꯤ. ꯇꯤ.ꯑꯩꯆ. ꯁꯪꯀꯔ ꯗꯦꯕ ꯌꯥꯎꯅ ꯑꯣꯐꯤꯁꯤꯌꯦꯜꯁꯤꯡ ꯑꯃꯁꯨꯡ ꯃꯤꯑꯣꯏ ꯀꯌꯥꯅ ꯁꯔꯨꯛ ꯌꯥꯈꯤ꯫ ꯑꯃꯔꯣꯝꯗ, ꯇꯣꯉꯥꯟ ꯇꯣꯉꯥꯟꯕ ꯔꯤꯂꯤꯐ ꯀꯦꯝꯞꯁꯤꯡꯗ ꯂꯩꯔꯤꯕ ꯃꯤꯑꯣꯏꯁꯤꯡꯅ ꯁꯉꯥꯏ ꯐꯦꯁꯇꯤꯚꯦꯜꯒꯤ ꯃꯥꯌꯣꯛꯇ ꯋꯥꯀꯠ ꯃꯤꯐꯝ ꯆꯠꯊꯈ꯭ꯔꯦ꯫ Coordinating Committee on Manipuri Integrity, ꯀꯣꯀꯣꯃꯤꯅ ꯅꯨꯃꯤꯠ ꯅꯤꯅꯤ ꯆꯨꯞꯅ ꯁꯉꯥꯏ ꯐꯦꯁꯇꯤꯚꯦꯜꯒꯤ ꯃꯥꯌꯣꯛꯇ ꯃꯤꯌꯥꯝꯒꯤ ꯑꯣꯏꯕ ꯈꯣꯡꯖꯪ ꯆꯪꯁꯤꯟꯅꯕꯒꯤꯗꯃꯛ ꯂꯥꯎꯊꯣꯛꯈ꯭ꯔꯕ ꯃꯇꯨꯡ, ꯉꯁꯤ ꯑꯍꯧꯕ ꯅꯨꯃꯤꯠꯇ ꯃꯥꯏꯀꯩ ꯀꯌꯥꯗ ꯈꯣꯡꯖꯪ ꯆꯪꯁꯤꯟꯅꯈꯤ꯫ ꯈ꯭ꯋꯥꯏꯔꯝꯕꯟ ꯀꯩꯊꯦꯜꯒꯤ ꯅꯨꯄꯤꯁꯤꯡꯅ ꯉꯁꯤ ꯀꯩꯊꯦꯜ ꯑꯁꯤꯗ ꯁꯉꯥꯏ ꯐꯦꯁꯇꯤꯚꯦꯜ ꯄꯥꯡꯊꯣꯛꯄ ꯌꯥꯅꯤꯡꯗꯦ, ꯑꯥꯏ.ꯗꯤ.ꯄꯤꯁꯤꯡ ꯃꯌꯨꯝ ꯃꯌꯨꯝꯗ ꯍꯟꯖꯤꯜꯍꯟꯕꯤꯌꯨ ꯍꯥꯏꯕꯅꯆꯤꯡꯕ ꯁ꯭ꯂꯣꯒꯥꯟꯁꯤꯡ ꯂꯥꯎꯗꯨꯅ ꯈꯣꯡꯖꯪ ꯆꯪꯁꯤꯟꯈꯤ꯫ ꯃꯍꯩꯔꯣꯏ ꯀꯌꯥ ꯌꯥꯎꯅ ꯃꯤꯌꯥꯝꯅ ꯍꯞꯇꯥ ꯀꯥꯡꯖꯩꯕꯨꯡ ꯇꯝꯅ ꯊꯣꯝꯖꯤꯜꯂꯛꯄꯗꯒꯤ ꯁꯦꯀ꯭ꯌꯨꯔꯤꯇꯤ ꯐꯣꯔꯁꯀ ꯆꯥꯎꯅ ꯃꯨꯛꯅꯕꯁꯨ ꯊꯣꯛꯈꯤ꯫ ꯊꯧꯗꯣꯛ ꯑꯗꯨꯗ ꯃꯤꯑꯣꯏ ꯑꯍꯨꯝ ꯁꯣꯛꯇꯨꯅ ꯍꯧꯖꯤꯛ ꯍꯣꯁꯄꯤꯇꯥꯜꯗ ꯂꯥꯌꯦꯡꯂꯤ꯫ ꯁꯉꯥꯏ ꯐꯦꯁꯇꯤꯚꯦꯜ 2025ꯒꯤ ꯃꯥꯌꯣꯛꯇ ꯆꯠꯊꯈꯤꯕ ꯑꯥꯏ.ꯗꯤ.ꯄꯤꯁꯤꯡ, ꯁꯤ.ꯑꯦꯁ.ꯑꯣꯁꯤꯡ ꯑꯃꯗꯤ ꯃꯤꯌꯥꯝꯒꯤ ꯈꯣꯡꯖꯪꯗ ꯉꯁꯤ ꯁꯦꯀ꯭ꯌꯨꯔꯤꯇꯤ ꯐꯣꯔꯁꯅ ꯆꯠꯊꯈꯤꯕ ꯊꯧꯑꯣꯡ ꯀꯣꯀꯣꯃꯤꯅ ꯑꯀꯟꯕ ꯃꯑꯣꯡꯗ ꯌꯥꯅꯤꯡꯗꯕ ꯐꯣꯡꯗꯣꯔꯛꯂꯤ꯫ ꯂꯨꯞ ꯑꯁꯤꯅ ꯊꯥꯗꯣꯔꯛꯄ ꯆꯦꯔꯣꯜ ꯑꯃꯗ ꯍꯥꯏ, ꯁꯥꯟꯇꯤ ꯑꯣꯏꯅ ꯆꯪꯁꯤꯟꯈꯤꯕ ꯈꯣꯡꯖꯪꯗ ꯁꯦꯀ꯭ꯌꯨꯔꯤꯇꯤ ꯐꯣꯔꯁꯀꯤ ꯀꯥ ꯍꯦꯟꯕ ꯊꯧꯑꯣꯡꯅ ꯅꯨꯄꯤ ꯑꯃꯗꯤ ꯑꯥꯏ.ꯗꯤ.ꯄꯤꯁꯤꯡ ꯌꯥꯎꯅ ꯑꯁꯣꯛ ꯑꯄꯟ ꯀꯌꯥ ꯅꯪꯍꯟꯈꯤꯕ ꯑꯃꯗꯤ ꯃꯤꯑꯣꯏ ꯀꯌꯥ ꯄꯨꯂꯤꯁꯅ ꯐꯥꯖꯤꯟꯈꯤꯕ ꯊꯧꯑꯣꯡ ꯑꯁꯤ ꯃꯤꯌꯥꯝꯒꯤ ꯍꯛ ꯈꯣꯡꯒꯥꯎꯅꯕꯅꯤ꯫ ꯑꯥꯏ.ꯗꯤ.ꯄꯤꯁꯤꯡꯅ ꯃꯌꯨꯝ ꯃꯀꯩ ꯊꯥꯗꯣꯛꯇꯨꯅ ꯔꯤꯂꯤꯐ ꯀꯦꯝꯞꯇ ꯋꯥꯅ ꯂꯩꯔꯤꯉꯩ ꯆꯩꯔꯛ ꯑꯁꯤꯗ ꯁꯉꯥꯏ ꯐꯦꯁꯇꯤꯚꯦꯜ ꯄꯥꯡꯊꯣꯛꯄ ꯃꯇꯥꯡ ꯆꯥꯗꯦ, ꯀꯣꯀꯣꯃꯤꯒꯤ ꯈꯣꯡꯖꯪ ꯍꯟꯕ ꯂꯩꯈꯤꯔꯣꯏ ꯍꯥꯏꯔꯤ꯫ ꯔꯥꯁꯇ꯭ꯔꯤꯌꯥ ꯁ꯭ꯋꯌꯝ ꯁꯦꯕꯛ ꯁꯪꯘ ꯃꯅꯤꯄꯨꯔ ꯄ꯭ꯔꯥꯟꯠꯅ ꯁꯤꯟꯗꯨꯅ ꯉꯁꯤ ꯅꯣꯡꯃꯒꯤ ꯑꯣꯏꯕ ꯑꯥꯔ.ꯑꯦꯁ.ꯑꯦꯁ ꯑꯃꯗꯤ ꯃꯁꯤꯒꯤ ꯔꯣꯗ ꯃꯦꯞꯅ ꯆꯍꯤ 100 ꯆꯪꯁꯤꯜꯂꯛꯄꯒꯤ ꯃꯇꯥꯡꯗ ꯊꯧꯔꯝ ꯑꯃ ꯄꯥꯡꯊꯣꯛꯈ꯭ꯔꯦ꯫ ꯏꯝꯐꯥꯜꯒꯤ ꯀꯣꯟꯖꯦꯡ ꯂꯩꯀꯥꯏꯗ ꯂꯩꯕ ꯚꯥꯁꯀꯔ ꯄ꯭ꯔꯚꯥꯒꯤ ꯀꯟꯐꯔꯦꯟꯁ ꯍꯣꯜꯗ ꯄꯥꯡꯊꯣꯛꯈꯤꯕ ꯊꯧꯔꯝꯗꯨꯗ ꯋꯥ ꯉꯥꯡꯕꯗ ꯔꯥꯁꯇ꯭ꯔꯤꯌꯥ ꯁ꯭ꯋꯌꯝ ꯁꯦꯕꯛ ꯁꯪꯘꯒꯤ ꯁꯔ ꯁꯪꯘ ꯆꯥꯂꯛ ꯗꯣꯛꯇꯔ ꯃꯣꯍꯟ ꯚꯒꯋꯠꯅ ꯍꯥꯏ, ꯔꯥꯖ꯭ꯌ ꯑꯁꯤꯗ ꯊꯦꯡꯅꯔꯤꯕ ꯈꯨꯗꯣꯡꯆꯥꯗꯕꯁꯤꯡ ꯁꯔꯀꯥꯔꯗ ꯂꯣꯏꯅ ꯏꯟꯊꯣꯛꯄꯒꯤ ꯃꯍꯨꯠꯇ ꯃꯤꯌꯥꯝ ꯋꯥꯈꯜ ꯇꯥꯃꯤꯟꯅꯗꯨꯅ ꯀꯣꯛꯍꯟꯅꯕ ꯍꯣꯠꯅꯕ ꯇꯉꯥꯏ ꯐꯗꯦ꯫ ꯃꯍꯥꯛꯅ ꯃꯅꯤꯄꯨꯔꯗ ꯃꯤꯔꯩꯕꯥꯛꯇꯒꯤ ꯃꯤꯇꯣꯞ ꯆꯪꯁꯤꯜꯂꯛꯄꯒꯤ ꯃꯇꯥꯡꯗ ꯄꯜꯂꯗꯨꯅ ꯍꯥꯏ, ꯌꯦꯜꯍꯧꯃꯤꯁꯤꯡꯅ ꯃꯤꯇꯣꯞꯁꯤꯡꯗ ꯊꯕꯛ ꯄꯤꯕꯅꯆꯤꯡꯕ ꯊꯧꯑꯣꯡꯁꯤꯡ ꯑꯁꯤ ꯇꯧꯔꯣꯏꯗꯕꯅꯤ꯫ ꯃꯁꯤꯅ ꯔꯥꯖ꯭ꯌ ꯑꯁꯤꯗ ꯉꯁꯤ ꯃꯤꯇꯣꯞ ꯃꯁꯤꯡ ꯌꯥꯝꯕꯒꯤ ꯊꯧꯑꯣꯡ ꯑꯁꯤ ꯊꯣꯔꯛꯄꯒꯤ ꯃꯔꯝ ꯑꯃ ꯑꯣꯏꯒꯅꯤ꯫ ꯑꯗꯨꯅ ꯈꯨꯟꯅꯥꯏ ꯑꯃꯅ ꯑꯁꯤꯒꯨꯝꯕ ꯊꯧꯑꯣꯡꯁꯤꯡ ꯀꯩꯗꯧꯅꯨꯡꯗꯁꯨ ꯇꯧꯔꯣꯏꯗꯕꯅꯤ ꯑꯃꯗꯤ ꯈꯨꯟꯅꯥꯏ ꯑꯗꯨ ꯃꯁꯥ ꯃꯔꯣꯝꯗꯣꯝ ꯂꯦꯞꯆꯅꯕ ꯍꯣꯠꯅꯒꯗꯕꯅꯤ, ꯃꯍꯥꯛꯅ ꯍꯥꯏ꯫ सारी बातें सरकार पर छोड़ देने से बातें होंगी नहीं। The awareness of general प्रजा is the main factor. इसलिए हमको वो एक पार्ट है अपने जीवन का, गवर्नेंस। वो ठीक होना चाहिए, जो जो हम उसमें कर सकते हैं, हमको करना है। परंतु we must be self dependent as a society. वो संघ का वो काम है कि स्वावलंबी समाज, जागृत जनता के द्वारा क्या है अपना गीत, केवल सत्ता से मत करना परिवर्तन की आस, जागृत जनता के द्वारा होगा। ꯀ꯭ꯔꯤꯁꯤ ꯕꯤꯒ꯭ꯌꯥꯟ ꯀꯦꯟꯗ꯭ꯔ, KVK ꯊꯧꯕꯥꯜꯒꯤ ꯔꯕꯤ ꯀꯦꯝꯄꯦꯟ ꯉꯁꯤ ꯊꯧꯕꯥꯜ KVKꯒꯤ ꯀꯝꯄ꯭ꯂꯦꯛꯁꯇ ꯄꯥꯡꯊꯣꯛꯈ꯭ꯔꯦ꯫ ꯀꯛꯆꯤꯡ ꯑꯃꯗꯤ ꯊꯧꯕꯥꯜ ꯖꯤꯂꯥꯒꯤ ꯂꯧꯃꯤ ꯀꯌꯥꯅ ꯁꯔꯨꯛ ꯌꯥꯗꯨꯅ ꯄꯥꯡꯊꯣꯛꯈꯤꯕ ꯀꯦꯝꯄꯦꯟ ꯍꯧꯗꯣꯛꯄꯒꯤ ꯊꯧꯔꯝ ꯑꯗꯨꯗ ꯂꯧꯃꯤꯁꯤꯡꯅ ꯅꯤꯡꯊꯝ ꯂꯧꯔꯣꯛ ꯀꯔꯝꯅ ꯃꯥꯏ ꯄꯥꯛꯍꯟꯒꯅꯤ ꯍꯥꯏꯕꯒꯤ ꯃꯇꯥꯡꯗ ꯑꯈꯪ ꯑꯍꯩꯁꯤꯡꯅ ꯋꯥ ꯉꯥꯡꯈꯤ꯫ ꯄꯥꯎꯒꯤ ꯃꯔꯛ ꯊꯠꯅ ꯑꯇꯦꯟꯕ ꯕ꯭ꯔꯦꯛ ꯑꯃ꯫ ꯂꯣꯏꯕꯤ ꯆꯤꯡꯂꯣꯜ ꯃꯥꯄꯜꯅ ꯆꯔꯩ ꯐꯤꯖꯣꯜ ꯑꯣꯏꯔꯤꯕꯤ꯫ ꯃꯅꯤꯄꯨꯔ ꯁꯉꯥꯏ ꯐꯦꯁꯇꯤꯚꯦꯜ 2025ꯗ ꯃꯅꯤꯄꯨꯔꯒꯤ ꯏꯅꯥꯛ ꯈꯨꯜꯂꯕ ꯀꯂꯥ ꯁꯪꯁꯀ꯭ꯔꯤꯇꯤ, adventure sports, indigenous games, literature festival, ꯁꯨꯃꯥꯡ ꯂꯤꯂꯥ, ꯃꯅꯤꯄꯨꯔ ꯄꯣꯂꯣ ꯏꯟꯇꯔꯅꯦꯁꯅꯦꯜ ꯑꯃꯗꯤ ꯃꯅꯤꯄꯨꯔꯒꯤ ꯃꯥꯔꯁꯦꯜ ꯑꯥꯔꯠꯁꯅꯆꯤꯡꯕ ꯀꯌꯥ ꯎꯠꯀꯗꯧꯔꯤ꯫ ꯃꯁꯤꯒꯤ ꯃꯊꯛꯇ ꯍꯞꯇꯥ ꯀꯥꯡꯖꯩꯕꯨꯡꯗ ꯃꯈꯜ ꯃꯊꯦꯜꯒꯤ ꯆꯤꯟꯖꯥꯛꯀꯤ ꯁ꯭ꯇꯣꯜꯁꯤꯡ ꯑꯃꯗꯤ ꯀꯃꯔꯁꯤꯌꯦꯜ ꯁ꯭ꯇꯣꯜ ꯀꯌꯥ ꯍꯥꯡꯗꯣꯛꯆꯒꯅꯤ꯫ ꯅꯕꯦꯝꯕꯔ 21ꯗꯒꯤ 30 ꯐꯥꯎꯕ ꯄꯥꯡꯊꯣꯛꯆꯒꯗꯧꯔꯤꯕ ꯃꯥꯂꯦꯝꯗ ꯃꯅꯤꯄꯨꯔꯕꯨ ꯃꯁꯛ ꯇꯥꯛꯄꯗ ꯑꯆꯧꯕ ꯊꯧꯗꯥꯡ ꯂꯧꯔꯤꯕ ꯃꯅꯤꯄꯨꯔ ꯁꯉꯥꯏ ꯐꯦꯁꯇꯤꯚꯦꯜ 2025ꯗ ꯁꯔꯨꯛ ꯌꯥꯕꯤꯌꯨ, ꯃꯤꯠꯌꯦꯡ ꯇꯥꯕ ꯂꯦꯡꯕꯤꯔꯛꯎ꯫ ꯄꯥꯎꯖꯦꯟꯖꯔꯤꯕ ꯒꯚꯔꯟꯃꯦꯟꯠ ꯑꯣꯐ ꯃꯅꯤꯄꯨꯔ꯫ ꯇꯥꯕꯤꯔꯤꯕ ꯄꯥꯎ ꯑꯁꯤ ꯑꯥꯀꯥꯁꯕꯥꯅꯤ ꯏꯝꯐꯥꯜꯗꯒꯤꯅꯤ꯫ ꯊꯧꯕꯥꯜ ꯖꯤꯂꯥꯗ ꯁꯔꯗꯥꯔ ꯑꯦꯠ 150 ꯌꯨꯅꯤꯇꯤ ꯃꯥꯔꯆ ꯉꯁꯤ ꯈꯣꯡꯖꯣꯝ ꯋꯥꯔ ꯃꯦꯃꯣꯔꯤꯌꯦꯜ ꯀꯝꯄ꯭ꯂꯦꯛꯁꯇ ꯔꯥꯖ꯭ꯌ ꯁꯚꯥꯒꯤ MP Leishemba ꯁꯅꯥꯖꯥꯎꯕꯅ ꯂꯨꯆꯤꯡꯗꯨꯅ ꯍꯧꯗꯣꯛꯈ꯭ꯔꯦ꯫ ꯊꯧꯔꯝ ꯑꯗꯨꯗ ꯋꯥ ꯉꯥꯡꯕꯗ ꯔꯥꯖ꯭ꯌ ꯁꯚꯥꯒꯤ MP Leishemba ꯁꯅꯥꯖꯥꯎꯕꯅ ꯍꯥꯏ, ꯁꯔꯗꯥꯔ ꯚꯜꯂꯚꯚꯥꯏ ꯄꯇꯦꯜꯒꯤ 150ꯁꯨꯕ ꯃꯄꯣꯛ ꯀꯨꯝꯑꯣꯟ ꯊꯧꯔꯝꯕꯨ ꯅꯤꯡꯁꯤꯡꯕ ꯑꯣꯏꯅ ꯌꯨꯅꯤꯇꯤ ꯃꯥꯔꯆ ꯑꯁꯤ ꯂꯩꯕꯥꯛ ꯁꯤꯟꯕ ꯊꯨꯡꯅ ꯄꯥꯡꯊꯣꯛꯅꯔꯤ꯫ ꯁꯔꯗꯥꯔ ꯚꯜꯂꯚꯚꯥꯏ ꯄꯇꯦꯜ ꯚꯥꯔꯠꯀꯤ ꯑꯄꯨꯟꯕ ꯁꯛꯇꯝ ꯁꯥꯒꯠꯅꯕ ꯍꯣꯠꯅꯔꯝꯕꯗ ꯆꯥꯎꯅ ꯊꯧꯗꯥꯡ ꯂꯧꯔꯝꯕ ꯃꯤꯁꯛꯅꯤ꯫ ꯃꯍꯥꯛꯅ ꯍꯥꯏ, ꯂꯩꯕꯥꯛ ꯑꯁꯤꯒꯤ ꯆꯥꯎꯈꯠ ꯊꯧꯔꯥꯡꯒꯤ ꯊꯕꯛ ꯊꯧꯔꯝꯁꯤꯡ ꯄꯥꯏꯈꯠꯂꯛꯄ ꯃꯇꯝꯗ ꯅꯍꯥꯁꯤꯡꯒꯤ ꯑꯆꯧꯕ ꯊꯧꯗꯥꯡ ꯂꯩ꯫ ꯑꯑꯣꯟꯕ ꯚꯥꯔꯠ ꯑꯃ ꯄꯨꯔꯛꯅꯕꯒꯤꯗꯃꯛ ꯅꯍꯥꯁꯤꯡ ꯃꯍꯩ ꯃꯁꯤꯡ ꯇꯝꯕ ꯈꯛꯇ ꯅꯠꯇꯅ ꯑꯃꯠꯇ ꯑꯣꯏꯕ ꯑꯃꯗꯤ ꯂꯩꯕꯥꯛ ꯅꯨꯡꯁꯤꯕꯒꯤ ꯋꯥꯈꯜꯂꯣꯟ ꯑꯗꯨ ꯆꯦꯟꯕ ꯇꯉꯥꯏ ꯐꯗꯦ꯫ ꯍꯧꯗꯣꯛꯄꯒꯤ ꯊꯧꯔꯝꯗ ꯖꯤꯂꯥ ꯑꯁꯤꯒꯤ ꯗꯦꯄꯨꯇꯤ ꯀꯃꯤꯁꯅꯔ ꯍꯅꯥ ꯀꯥꯃꯩ, SP Manoj Prabhakar ꯑꯃꯗꯤ ꯃꯦꯔꯥ ꯌꯨꯕ ꯚꯥꯔꯠ ꯃꯅꯤꯄꯨꯔꯒꯤ ꯁ꯭ꯇꯦꯠ ꯗꯥꯏꯔꯦꯛꯇꯔ L ꯃꯥꯔꯖꯤꯠ ꯁꯤꯡ ꯁꯔꯨꯛ ꯌꯥꯈꯤ꯫ ꯊꯧꯕꯥꯜ ꯗꯤꯁꯇ꯭ꯔꯤꯛ ꯑꯦꯗꯃꯤꯅꯤꯁꯇ꯭ꯔꯦꯁꯟꯅ ꯌꯨꯊ ꯑꯦꯐꯤꯌꯔꯁ ꯑꯦꯟ ꯁ꯭ꯄꯣꯔꯠꯁ ꯃꯟꯇ꯭ꯔꯥꯂꯌꯒꯤ ꯃꯤꯠꯌꯦꯡ ꯃꯈꯥꯗ ꯁꯤꯟꯗꯨꯅ ꯄꯥꯡꯊꯣꯛꯄ ꯊꯧꯔꯝ ꯑꯁꯤꯗ ꯃꯅꯤꯄꯨꯔꯒꯤ NSS ꯁꯦꯜ ꯑꯃꯗꯤ ꯊꯧꯕꯥꯜꯒꯤ ꯃꯥꯏ ꯚꯥꯔꯠꯅ ꯃꯇꯦꯡ ꯄꯥꯡꯂꯤ꯫ ꯔꯥꯖ꯭ꯌꯒꯤ ꯑꯥꯔꯠ ꯑꯦꯟ ꯀꯜꯆꯔ ꯕꯤꯚꯥꯒ ꯑꯃꯗꯤ national archives of India, new ꯗꯦꯜꯂꯤꯒ ꯄꯨꯟꯅ ꯁꯤꯟꯗꯨꯅ ꯏꯝꯐꯥꯜꯒꯤ ꯀꯩꯁꯥꯝꯄꯥꯠꯇ ꯂꯩꯕ ꯁ꯭ꯇꯦꯠ ꯁꯦꯟꯇ꯭ꯔꯦꯜ ꯂꯥꯏꯕ꯭ꯔꯦꯔꯤꯗ ꯃꯦꯅꯨꯁꯀ꯭ꯔꯤꯞꯁꯤꯡ ꯌꯣꯛꯈꯠꯅꯕꯒꯤ ꯋꯥꯔꯛꯁꯣꯞ ꯑꯃ ꯉꯁꯤ ꯄꯥꯡꯊꯣꯛꯈ꯭ꯔꯦ꯫ ꯊꯧꯔꯝ ꯑꯗꯨꯗ ꯋꯥ ꯉꯥꯡꯕꯗ ꯑꯥꯔꯠ ꯑꯦꯟ ꯀꯜꯆꯔꯒꯤ ꯗꯥꯏꯔꯦꯛꯇꯔ K ꯗꯤꯅꯃꯅꯤ ꯁꯤꯡꯅ ꯍꯥꯏ, ꯃꯅꯤꯄꯨꯔꯒꯤ ꯇꯣꯉꯥꯟ ꯇꯣꯉꯥꯟꯕ ꯃꯐꯝꯁꯤꯡꯗ ꯌꯦꯡꯁꯤꯟꯕꯤꯗꯅ ꯂꯩꯔꯤꯕ ꯃꯦꯅꯨꯁꯀ꯭ꯔꯤꯞꯁꯤꯡ ꯑꯁꯤ ꯌꯣꯛꯈꯠꯅꯕꯒꯤ ꯄꯥꯟꯗꯝꯗ ꯊꯧꯔꯝ ꯑꯁꯤ ꯃꯔꯨꯑꯣꯏꯅ ꯄꯥꯡꯊꯣꯛꯄꯅꯤ꯫ ꯃꯍꯥꯛꯅ ꯍꯥꯏ, ꯍꯧꯖꯤꯛ ꯐꯥꯎꯕꯗ ꯃꯦꯅꯨꯁꯀ꯭ꯔꯤꯞ 5,87,000ꯀꯤ ꯃꯊꯛꯇ ꯗꯤꯖꯤꯇꯥꯏꯖ ꯇꯧꯗꯨꯅ ꯌꯣꯛꯈꯠꯄ ꯉꯝꯂꯦ꯫ ꯑꯍꯦꯟꯕ ꯃꯦꯅꯨꯁꯀ꯭ꯔꯤꯞꯁꯤꯡ ꯗꯤꯖꯤꯇꯥꯏꯖ ꯇꯧꯅꯕꯒꯤꯗꯃꯛ ꯁꯦꯝ ꯁꯥꯕꯁꯨ ꯂꯣꯏꯔꯦ꯫ ꯆꯍꯤ 3.5ꯃꯨꯛꯀꯤ ꯃꯃꯥꯡꯁꯤꯗꯒꯤ ꯃꯩꯍꯧ ꯂꯥꯡꯄꯣꯛꯁꯨ ꯇꯝ ꯉꯝꯗꯦ ꯑꯦꯠ ꯑꯦꯅꯤ ꯇꯥꯏꯝ꯫ ꯑꯗꯩ ꯃꯤꯅ ꯍꯨꯔꯥꯟ ꯆꯤꯊꯤ ꯍꯥꯏꯁꯤꯁꯨ ꯇꯝ ꯉꯝꯗꯦ꯫ ꯑꯗꯣ ꯃꯁꯤ ꯗꯤꯖꯤꯇꯥꯏꯖꯦꯁꯟ ꯄ꯭ꯔꯥꯏꯌꯣꯔꯤꯇꯤ ꯄꯤꯒꯦꯅ ꯑꯗꯨ ꯄꯥꯏꯈꯠꯆꯜꯂꯛꯄꯅꯤ꯫ ꯍꯧꯖꯤꯛꯐꯥꯎꯗ ꯑꯥꯎꯠ ꯑꯣꯐ 1 ꯀꯔꯣꯔꯃꯨꯛ ꯂꯩꯕꯒꯤ ꯃꯅꯨꯡꯗ ꯗꯣꯀꯨꯃꯦꯟ, ꯏꯟꯀ꯭ꯂꯨꯗꯤꯡ ꯃꯦꯅꯨꯁꯀ꯭ꯔꯤꯞ ꯀꯩ ꯂꯣꯏ ꯌꯥꯎꯔꯒ ꯍꯧꯖꯤꯛ 5,87,000 ꯍꯧꯖꯤꯛꯐꯥꯎꯗꯤ ꯗꯤꯖꯤꯇꯥꯏꯖ ꯇꯧꯔꯦ꯫ ꯄꯨꯌꯥ ꯃꯦꯅꯨꯁꯀ꯭ꯔꯤꯞꯁꯤꯡ ꯄꯥꯏꯔꯤꯕ ꯑꯍꯜ ꯑꯣꯏꯔꯕꯁꯤꯡꯅ ꯄꯨꯌꯥꯁꯤꯡ ꯑꯗꯨ ꯅꯤꯡꯊꯤꯅ ꯉꯥꯛ ꯁꯦꯟꯗꯨꯅ ꯊꯝꯅꯕꯒꯤ ꯑꯌꯥꯕ ꯑꯗꯨ ꯑꯥꯔꯠ ꯑꯦꯟ ꯀꯜꯆꯔ ꯕꯤꯚꯥꯒꯇ ꯄꯤꯕꯤꯌꯨ ꯍꯥꯏꯔꯗꯨꯅ ꯗꯥꯏꯔꯦꯛꯇꯔꯅ ꯍꯥꯏ, ꯄꯨꯌꯥ ꯍꯥꯏꯔꯤꯕ ꯃꯦꯅꯨꯁꯀ꯭ꯔꯤꯞ ꯑꯁꯤ ꯑꯩꯈꯣꯏꯒꯤ ꯃꯅꯤꯄꯨꯔꯒꯤ ꯑꯣꯏꯅꯗꯤ ꯌꯥꯝꯅ ꯃꯔꯨ ꯑꯣꯏꯕ ꯑꯃꯅꯤ꯫ ꯃꯁꯤ ꯉꯥꯛ ꯁꯦꯟꯅꯕꯒꯤꯗꯃꯛ ꯃꯤꯌꯥꯝ ꯄꯨꯟꯅ ꯍꯣꯠꯅꯃꯤꯟꯅꯕ ꯇꯉꯥꯏ ꯐꯗꯦ꯫ ꯊꯧꯔꯝ ꯑꯗꯨꯗ ꯋꯥ ꯉꯥꯡꯕꯗ ꯍꯥꯟꯅꯒꯤ ꯑꯥꯔꯠ ꯑꯦꯟ ꯀꯜꯆꯔꯒꯤ ꯀꯃꯤꯁꯅꯔ RK ꯅꯤꯃꯥꯏꯅ ꯍꯥꯏ, ꯃꯩꯍꯧꯔꯣꯜꯗꯒꯤ ꯂꯩꯔꯝꯂꯕ ꯃꯦꯅꯨꯁꯀ꯭ꯔꯤꯞꯁꯤꯡ ꯌꯣꯛꯈꯠꯇꯨꯅ ꯊꯝꯕ ꯍꯥꯏꯕꯁꯤ ꯌꯥꯝꯅꯃꯛ ꯇꯉꯥꯏ ꯐꯗꯕ ꯑꯃꯅꯤ꯫ ꯇꯤꯕꯦꯇꯥꯟ ꯑꯃꯗꯤ ꯃꯪꯒꯣꯂꯤꯌꯟꯁꯤꯡꯒꯤ ꯄꯨꯋꯥꯔꯤꯁꯤꯡ ꯃꯥꯡꯈꯤꯕ ꯃꯇꯝꯗ ꯃꯤꯇꯣꯞꯁꯤꯡꯅ ꯗꯣꯀꯨꯃꯦꯟꯇꯦꯁꯟ ꯇꯧꯗꯨꯅ ꯊꯝꯈꯤꯕ ꯑꯗꯨ ꯅꯤꯡꯁꯤꯡꯗꯨꯅ ꯃꯅꯤꯄꯨꯔꯒꯤ ꯑꯣꯏꯅꯁꯨ ꯃꯦꯅꯨꯁꯀ꯭ꯔꯤꯞꯁꯤꯡ ꯑꯁꯤ ꯌꯣꯛꯈꯠꯅꯕ ꯍꯣꯠꯅꯕꯗ ꯃꯤꯌꯥꯝ ꯄꯨꯟꯅ ꯍꯣꯠꯅꯃꯤꯟꯅꯕ ꯇꯉꯥꯏ ꯐꯗꯦ꯫ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯒꯤ ꯄ꯭ꯔꯁꯤꯗꯦꯟꯠ ꯀꯩꯁꯥꯝ ꯃꯦꯘꯆꯟꯗ꯭ꯔꯅ ꯍꯥꯏꯔꯤ, ꯃꯅꯤꯄꯨꯔꯗ ꯍꯧꯖꯤꯛ ꯑꯣꯏꯔꯤꯕ ꯐꯤꯕꯝ ꯑꯁꯤꯗ ꯑꯩꯈꯣꯏ ꯃꯁꯦꯜ ꯑꯃꯠꯇ ꯑꯣꯏꯅ ꯄꯨꯟꯁꯤꯟꯃꯤꯟꯅꯗꯨꯅ ꯍꯥꯟꯅꯒꯨꯝ ꯅꯨꯡꯁꯤ ꯆꯥꯟꯅꯅ ꯂꯩꯃꯤꯟꯅꯔꯕ ꯈꯛꯇꯗ ꯂꯝꯗꯝ ꯑꯁꯤꯒꯤ ꯏꯪ ꯇꯞꯄ ꯑꯃꯗꯤ ꯆꯥꯎꯈꯠꯄ ꯄꯨꯔꯛꯄ ꯉꯝꯒꯅꯤ꯫ ꯇꯃꯦꯡꯂꯣꯡ ꯗꯤꯁꯇ꯭ꯔꯤꯛ ꯀꯣꯡꯒ꯭ꯔꯦꯁ ꯀꯃꯤꯇꯤꯅ ꯁꯤꯟꯗꯨꯅ ꯉꯁꯤ ꯅꯨꯡꯕꯥ ꯀꯝꯃ꯭ꯌꯨꯅꯤꯇꯤ ꯍꯣꯜꯗ ꯄꯥꯡꯊꯣꯛꯈꯤꯕ ꯖꯣꯏꯟꯠ ꯑꯣꯔꯒꯅꯥꯏꯖꯦꯁꯅꯦꯜ ꯃꯤꯇꯤꯡꯗ ꯋꯥ ꯉꯥꯡꯕꯗ ꯁ꯭ꯔꯤ ꯃꯦꯘꯆꯟꯗ꯭ꯔꯅ ꯃꯈꯥ ꯇꯥꯅ ꯍꯥꯏ, ꯂꯝꯗꯝ ꯑꯁꯤꯗꯒꯤ ꯍꯧꯃꯤꯟꯅꯔꯛꯄ ꯑꯩꯈꯣꯏ ꯃꯁꯦꯜꯒꯤ ꯃꯔꯛꯇ ꯅꯨꯡꯁꯤ ꯆꯥꯟꯅꯕꯒꯤ ꯃꯔꯤ ꯑꯗꯨ ꯍꯦꯟꯅ ꯆꯦꯠꯁꯤꯜꯍꯟꯕ ꯇꯉꯥꯏ ꯐꯗꯦ꯫ ꯃꯗꯨ ꯈꯛꯇꯅ ꯔꯥꯖ꯭ꯌ ꯑꯁꯤꯗ ꯁꯥꯟꯇꯤ ꯄꯨꯔꯛꯄ ꯉꯝꯒꯅꯤ꯫ Manipur State Commission for Women ꯑꯃꯗꯤ ꯁ꯭ꯔꯤ ꯁ꯭ꯔꯤ ꯒꯧꯔ ꯒꯣꯕꯤꯟꯗ ꯒꯔꯜꯁ ꯀꯣꯂꯦꯖ ꯑꯅꯤꯅ ꯄꯨꯟꯅ ꯁꯤꯟꯗꯨꯅ ꯉꯁꯤ ꯅꯣꯡꯃꯒꯤ ꯑꯣꯏꯕ ꯂꯤꯒꯦꯜ ꯔꯥꯏꯠꯁ ꯑꯣꯐ ꯋꯤꯃꯦꯟ ꯍꯥꯏꯕ ꯍꯤꯔꯝ ꯑꯁꯤꯗ ꯑꯦꯋꯦꯔꯅꯦꯁ ꯄ꯭ꯔꯣꯒ꯭ꯔꯥꯝ ꯑꯃ ꯏꯝꯐꯥꯜ ꯏꯁꯀꯤ ꯈꯨꯔꯥꯏꯗ ꯂꯩꯕ ꯒꯧꯔ ꯒꯣꯕꯤꯟꯗ ꯒꯔꯜꯁ ꯀꯣꯂꯦꯖꯇ ꯄꯥꯡꯊꯣꯛꯈ꯭ꯔꯦ꯫ ꯊꯧꯔꯝ ꯑꯗꯨꯗ Manipur State Commission for Womenꯒꯤ chairperson ꯊꯨꯝꯂꯤꯞ ꯇꯤꯡꯅꯤꯡꯐꯝ ꯃꯣꯟꯁꯥꯡ, ꯒꯧꯔ ꯒꯣꯕꯤꯟꯗ ꯒꯔꯜꯁ ꯀꯣꯂꯦꯖꯀꯤ ꯄ꯭ꯔꯤꯟꯁꯤꯄꯥꯜ ꯗꯣꯛꯇꯔ ꯀꯦ ꯖꯥꯕꯣ ꯁꯥꯈꯤ ꯑꯃꯗꯤ ꯀꯃꯤꯁꯟ ꯑꯁꯤꯒꯤ ꯃꯦꯝꯕꯔꯁꯤꯡꯅ ꯁꯔꯨꯛ ꯌꯥꯈꯤ꯫ ꯙꯅꯃꯟꯖꯨꯔꯤ ꯌꯨꯅꯤꯚꯔꯁꯤꯇꯤꯒꯤ ꯑꯍꯥꯟꯕ ꯄꯥꯡꯊꯣꯛꯀꯗꯧꯔꯤꯕ ꯀꯟꯚꯣꯀꯦꯁꯟꯒꯤ ꯔꯦꯖꯤꯁꯇ꯭ꯔꯦꯁꯟꯒꯤ ꯃꯇꯝ ꯊꯥ ꯑꯁꯤ 25 ꯐꯥꯎꯕ ꯁꯥꯡꯗꯣꯛꯂꯦ꯫ ꯌꯨꯅꯤꯚꯔꯁꯤꯇꯤ ꯑꯁꯤꯒꯤ ꯔꯦꯖꯤꯁꯇ꯭ꯔꯥꯔꯅ ꯊꯣꯛꯄ ꯆꯦꯔꯣꯜ ꯑꯃꯗ, ꯀꯟꯚꯣꯀꯦꯁꯟ ꯑꯁꯤꯗ ꯁꯔꯨꯛ ꯌꯥꯒꯗꯕ ꯃꯍꯩꯔꯣꯏꯁꯤꯡꯅ ꯊꯥ ꯑꯁꯤ 25 ꯐꯥꯎꯕꯗ ꯔꯦꯖꯤꯁꯇ꯭ꯔꯦꯁꯟ ꯇꯧꯅꯕ ꯈꯪꯍꯜꯂꯤ꯫ ꯑꯀꯨꯞꯄ ꯃꯔꯣꯜꯒꯤꯗꯃꯛ ꯌꯨꯅꯤꯚꯔꯁꯤꯇꯤ ꯑꯁꯤꯒꯤ ꯋꯦꯕꯁꯥꯏꯠ https://app.dmu.ac.inꯗꯒꯤ ꯈꯪꯕ ꯌꯥꯒꯅꯤ꯫ ꯖꯦꯅꯤꯝꯁ ꯃꯅꯨꯡꯒꯤ ꯄꯣꯡ ꯂꯝꯕꯤ ꯅꯥꯀꯜꯗ ꯆꯦꯜꯂꯤꯕ ꯅꯥꯂꯥꯗ ꯇꯥꯁꯤꯜꯂꯤꯕ ꯑꯃꯣꯠ ꯑꯀꯥꯏꯁꯤꯡ ꯑꯁꯤ Drain Foundation for Rural Urban Developmentꯅ ꯁꯦꯡꯗꯣꯛꯈ꯭ꯔꯦ꯫ ꯑꯀꯥꯁꯕꯥꯅꯤ ꯏꯝꯐꯥꯜꯗꯒꯤ ꯄꯥꯎ ꯇꯥꯕꯤꯔꯤ꯫ JDUꯒꯤ ꯃꯀꯣꯛ ꯅꯤꯇꯤꯁ ꯀꯨꯃꯥꯔ 10ꯔꯛ ꯁꯨꯕ ꯑꯣꯏꯅ ꯉꯁꯤ ꯕꯤꯍꯥꯔꯒꯤ ꯃꯨꯈ꯭ꯌ ꯃꯟꯇ꯭ꯔꯤ ꯑꯣꯏꯅ ꯋꯥꯁꯛ ꯂꯧꯈ꯭ꯔꯦ꯫ ꯄꯠꯅꯥꯗ ꯂꯩꯕ ꯑꯩꯇꯤꯍꯥꯁꯤꯛ ꯑꯣꯏꯔꯕ ꯒꯥꯟꯙꯤ ꯃꯩꯗꯥꯟꯗ ꯄꯥꯡꯊꯣꯛꯄ ꯊꯧꯔꯝ ꯑꯃꯗ ꯔꯥꯖ꯭ꯌꯄꯥꯜ ꯑꯔꯤꯐ ꯃꯨꯍꯝꯃꯗ ꯈꯥꯟꯅ ꯁ꯭ꯔꯤ ꯅꯤꯇꯤꯁ ꯀꯨꯃꯥꯔꯕꯨ ꯑꯣꯐꯤꯁ ꯄꯥꯏꯕ ꯑꯃꯁꯨꯡ ꯑꯔꯣꯟꯕ ꯉꯥꯛꯄꯒꯤ ꯋꯥꯁꯛ ꯂꯧꯈꯤ꯫ ꯊꯧꯔꯝ ꯑꯁꯤꯗ ꯄ꯭ꯔꯙꯥꯟ ꯃꯟꯇ꯭ꯔꯤ ꯅꯔꯦꯟꯗ꯭ꯔ ꯃꯣꯗꯤ, ꯀꯦꯟꯗ꯭ꯔꯒꯤ ꯃꯟꯇ꯭ꯔꯤꯁꯤꯡ ꯌꯥꯎꯅ ꯁꯛꯅꯥꯏꯔꯕ ꯂꯨꯆꯤꯡꯕ ꯀꯌꯥ ꯁꯔꯨꯛ ꯌꯥꯈꯤ꯫ ꯑꯃꯔꯣꯝꯗ, ꯖꯅꯇꯥ ꯗꯜ ꯌꯨꯅꯥꯏꯇꯦꯗꯀꯤ ꯂꯨꯆꯤꯡꯕ ꯅꯤꯇꯤꯁ ꯀꯨꯃꯥꯔꯅ 10ꯔꯛ ꯁꯨꯕ ꯑꯣꯏꯅ ꯕꯤꯍꯥꯔꯒꯤ ꯃꯨꯈ꯭ꯌ ꯃꯟꯇ꯭ꯔꯤ ꯑꯣꯏꯔꯛꯄꯗ ꯖꯅꯇꯥ ꯗꯜ ꯌꯨꯅꯥꯏꯇꯦꯗ ꯃꯅꯤꯄꯨꯔ ꯁ꯭ꯇꯦꯠ ꯌꯨꯅꯤꯠꯅ ꯅꯨꯡꯉꯥꯏꯕ ꯐꯣꯡꯗꯣꯛꯈ꯭ꯔꯦ꯫ ꯃꯅꯤꯄꯨꯔ ꯁ꯭ꯇꯦꯠ ꯌꯨꯅꯤꯠꯀꯤ ꯄ꯭ꯔꯁꯤꯗꯦꯟꯠ ꯈꯦꯇ꯭ꯔꯤꯃꯌꯨꯝ ꯕꯤꯔꯦꯟꯅ ꯁ꯭ꯔꯤ ꯅꯤꯇꯤꯁ ꯀꯨꯃꯥꯔꯗ ꯏꯕ ꯆꯦꯔꯣꯜ ꯑꯃꯗ ꯍꯥꯏ, ꯃꯍꯥꯛꯅ ꯊꯃꯣꯏ ꯁꯦꯡꯅ ꯃꯤꯌꯥꯝꯒꯤꯗꯃꯛ ꯈꯟꯗꯨꯅ ꯀꯠꯊꯣꯛꯄꯒ ꯂꯣꯏꯅꯅ ꯊꯕꯛ ꯇꯧꯔꯛꯄꯒꯤ ꯃꯍꯩꯅ ꯑꯃꯨꯛ ꯍꯟꯅ ꯃꯨꯈ꯭ꯌ ꯃꯟꯇ꯭ꯔꯤ ꯑꯣꯏꯔꯛꯄꯅꯤ꯫ JDU Manipur state ꯌꯨꯅꯤꯠꯀꯤ ꯃꯤꯍꯨꯠ ꯀꯥꯡꯕꯨ ꯑꯃꯁꯨ ꯑꯊꯨꯕ ꯃꯇꯝꯗ ꯄꯠꯅꯥꯗ ꯆꯠꯇꯨꯅ ꯁ꯭ꯔꯤ ꯅꯤꯇꯤꯁ ꯀꯨꯃꯥꯔꯒ ꯍꯛꯊꯦꯡꯅꯅ ꯎꯅꯔꯨꯒꯅꯤ ꯍꯥꯏꯔꯤ꯫ ꯍꯧꯖꯤꯛ ꯁꯥꯟꯅꯕꯒꯤ ꯄꯥꯎ ꯋꯥꯏꯈꯣꯝ ꯆꯤꯇ꯭ꯔꯙꯅꯤꯗꯒꯤ꯫ ꯈꯦꯂꯣ ꯏꯟꯗꯤꯌꯥ ꯅꯦꯁꯅꯦꯜ ꯄ꯭ꯔꯣꯒ꯭ꯔꯥꯝꯒꯤ ꯃꯈꯥꯗ 94ꯁꯨꯕ CRPFꯀꯤ ꯕꯇꯥꯂꯤꯌꯟꯅ ꯁꯤꯟꯗꯨꯅ ꯉꯁꯤ ꯖꯤꯂꯥ ꯊꯥꯛꯀꯤ ꯀ꯭ꯔꯤꯀꯦꯠ ꯇꯨꯔꯅꯥꯃꯦꯟꯠ ꯑꯃ ꯀꯥꯡꯄꯣꯛꯄꯤ ꯖꯤꯂꯥꯒꯤ ꯗꯥꯝꯗꯩ ꯚꯤꯂꯦꯖꯇ ꯄꯥꯡꯊꯣꯛꯈ꯭ꯔꯦ꯫ ꯖꯤꯂꯥ ꯑꯁꯤꯒꯤ ꯗꯤꯄꯨꯇꯤ ꯀꯃꯤꯁꯅꯔ ꯃꯍꯦꯁ ꯆꯧꯙꯨꯔꯤꯅ ꯍꯧꯗꯣꯛꯇꯨꯅ ꯄꯥꯡꯊꯣꯛꯈꯤꯕ ꯊꯧꯔꯝ ꯑꯗꯨ ꯅꯍꯥꯁꯤꯡꯕꯨ ꯁꯥꯟꯅ ꯈꯣꯠꯅꯕꯒꯤ ꯂꯝꯗ ꯍꯦꯟꯅ ꯊꯋꯥꯏ ꯌꯥꯎꯅꯕꯒꯤ ꯄꯥꯟꯗꯝꯗ ꯄꯥꯡꯊꯣꯛꯄꯅꯤ꯫ ꯗꯤꯁꯇ꯭ꯔꯤꯛ ꯁ꯭ꯄꯣꯔꯠꯁ ꯑꯦꯁꯣꯁꯤꯌꯦꯁꯟ ꯀꯛꯆꯤꯡꯅ ꯁꯤꯟꯗꯨꯅ ꯆꯠꯊꯔꯤꯕ ꯁꯦꯀꯦꯟ ꯗꯤꯕꯤꯖꯟ ꯐꯨꯠꯕꯣꯜ ꯂꯤꯒ 2025ꯒꯤ ꯉꯁꯤ ꯁꯥꯟꯅꯈꯤꯕ ꯃꯦꯆꯁꯤꯡꯗ PYC ꯀꯩꯔꯛꯅ ꯁꯦꯁꯨ ꯀꯛꯆꯤꯡꯕꯨ ꯄꯥꯟꯖꯜ 4-3ꯗ ꯑꯃꯗꯤ YGC ꯂꯥꯡꯃꯩꯗꯣꯡꯅ MYC ꯋꯥꯏꯈꯣꯡꯕꯨ ꯄꯥꯟꯖꯜ 2-0ꯗ ꯊꯣꯏꯈ꯭ꯔꯦ꯫ ꯁꯟꯇꯣꯁ ꯇ꯭ꯔꯣꯐꯤ 2025-26ꯀꯤ 79ꯁꯨꯕ ꯅꯦꯁꯅꯦꯜ ꯐꯨꯠꯕꯣꯜ ꯆꯦꯝꯄꯤꯌꯟꯁꯤꯞꯇ ꯁꯔꯨꯛ ꯌꯥꯅꯕꯒꯤꯗꯃꯛ ꯃꯅꯤꯄꯨꯔ ꯇꯤꯝꯗ ꯁꯔꯨꯛ ꯌꯥꯅꯕꯒꯤ ꯀꯣꯆꯤꯡ ꯑꯃꯗꯤ ꯁꯦꯂꯦꯛꯁꯟ ꯇ꯭ꯔꯥꯌꯦꯜꯗ ꯌꯥꯎꯒꯗꯕ ꯁꯥꯟꯅꯔꯣꯏꯁꯤꯡꯒꯤ ꯂꯤꯁ ꯊꯣꯛꯂꯦ꯫ ꯑꯣꯜ ꯃꯅꯤꯄꯨꯔ ꯐꯨꯠꯕꯣꯜ ꯑꯦꯁꯣꯁꯤꯌꯦꯁꯟꯅ ꯊꯣꯛꯄ ꯆꯦꯔꯣꯜ ꯑꯃꯗ ꯍꯥꯏ, ꯈꯟꯒꯠꯂꯕ ꯁꯥꯟꯅꯔꯣꯏꯁꯤꯡꯅ ꯊꯥꯡꯖ ꯅꯨꯃꯤꯠꯀꯤ ꯑꯌꯨꯛ ꯄꯨꯡ 8 ꯇꯥꯕ ꯃꯇꯝꯗ ꯂꯝꯂꯣꯡ ꯊꯣꯡꯈꯣꯡꯗ ꯂꯩꯕ ꯑꯥꯔꯇꯤꯐꯤꯁꯤꯌꯦꯜ ꯇꯔꯐ ꯒ꯭ꯔꯥꯎꯟꯗ ꯔꯤꯄꯣꯔꯠ ꯇꯧꯒꯗꯕꯅꯤ꯫ ꯚꯥꯔꯠꯀꯤ ꯕꯦꯗꯃꯤꯟꯇꯟ ꯁꯥꯟꯅꯔꯣꯏ ꯂꯛꯁ꯭ꯌꯥ ꯁꯦꯟ ꯑꯃꯁꯨꯡ HS ꯄ꯭ꯔꯅꯣꯏꯅ ꯁꯤꯗꯅꯤꯗ ꯄꯥꯡꯊꯣꯛꯂꯤꯕ ꯑꯣꯁꯇ꯭ꯔꯦꯂꯤꯌꯟ ꯑꯣꯄꯟ ꯁꯨꯄꯔ 500 ꯕꯦꯗꯃꯤꯟꯇꯟ ꯇꯨꯔꯅꯥꯃꯦꯟꯠꯀꯤ ꯑꯅꯤꯁꯨꯕ ꯔꯥꯎꯟ ꯆꯪꯈ꯭ꯔꯦ꯫ ꯂꯛꯁ꯭ꯌꯥ ꯁꯦꯟꯅ ꯆꯥꯏꯅꯤꯁ ꯇꯥꯏꯄꯩꯒꯤ ꯁꯨ ꯂꯤꯕꯨ 21-17, 21-13ꯗ ꯃꯥꯏꯊꯤꯕ ꯄꯤꯈꯤ꯫ ꯄ꯭ꯔꯅꯣꯏꯅ ꯃꯍꯥꯛꯀꯤ ꯂꯝꯕꯥ ꯏꯟꯗꯣꯅꯦꯁꯤꯌꯥꯒꯤ ꯌꯣꯍꯟ ꯁꯥꯎꯠꯄꯨ 6-21, 21-12, 21-17ꯇ ꯊꯣꯏꯈꯤ꯫ ꯏꯟꯇꯔꯅꯦꯁꯅꯦꯜ ꯀ꯭ꯔꯤꯀꯦꯠ ꯀꯥꯎꯟꯁꯤꯜꯅ ꯍꯥꯏꯔꯤ, ICC Under 19 Men's Cricket World Cup ꯃꯊꯪ ꯆꯍꯤꯒꯤ ꯖꯅꯋꯥꯔꯤ 15ꯗꯒꯤ ꯐꯦꯕ꯭ꯔꯨꯋꯥꯔꯤ 6 ꯐꯥꯎꯕ ꯄꯥꯡꯊꯣꯛꯂꯒꯅꯤ꯫ ꯖꯤꯝꯕꯥꯕ꯭ꯋꯦ ꯑꯃꯁꯨꯡ ꯅꯥꯃꯤꯕꯤꯌꯥꯅ ꯄꯨꯟꯅ ꯁꯤꯟꯕ ꯋꯥꯔꯜ ꯀꯞ ꯑꯁꯤꯗ ꯇꯤꯝ 16ꯅ ꯁꯔꯨꯛ ꯌꯥꯒꯅꯤ꯫ ꯐꯥꯏꯅꯦꯜꯅ ꯐꯦꯕ꯭ꯔꯨꯋꯥꯔꯤ 6ꯇ ꯍꯔꯥꯔꯦ ꯁ꯭ꯄꯣꯔꯠꯁ ꯀ꯭ꯂꯕ ꯁ꯭ꯇꯦꯗꯤꯌꯝꯗ ꯄꯥꯡꯊꯣꯛꯀꯅꯤ꯫ ꯋꯥꯔꯜ ꯀꯞ ꯑꯁꯤꯒꯤ ꯑꯍꯧꯕ ꯅꯨꯃꯤꯠꯇ ꯚꯥꯔꯠꯀ USAꯒ ꯑꯃꯗꯤ ꯖꯤꯝꯕꯥꯕ꯭ꯋꯦꯒ ꯁ꯭ꯀꯣꯠꯂꯦꯟꯒ ꯁꯥꯟꯅꯒꯅꯤ꯫ ꯉꯥꯟꯊꯣꯏ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯃꯅꯤꯄꯨꯔ ꯁꯉꯥꯏ ꯐꯦꯁꯇꯤꯚꯦꯜ 2025 ꯄꯥꯡꯊꯣꯛꯅꯕ ꯁꯦꯝ ꯁꯥꯕ ꯄꯨꯝꯅꯃꯛ ꯂꯣꯏꯔꯦ꯫ ꯐꯦꯁꯇꯤꯚꯦꯜ ꯑꯁꯤꯒꯤ ꯀꯔꯇꯦꯟ ꯔꯥꯏꯖꯔ ꯊꯧꯔꯝ ꯀꯩꯕꯨꯜ ꯃꯈꯥ ꯂꯩꯀꯥꯏꯗ ꯄꯥꯡꯊꯣꯛꯈ꯭ꯔꯦ꯫ ꯁꯉꯥꯏ ꯐꯦꯁꯇꯤꯚꯦꯜ 2025ꯒꯤ ꯃꯥꯌꯣꯛꯇ ꯆꯠꯊꯈꯤꯕ ꯃꯤꯌꯥꯝꯒꯤ ꯈꯣꯡꯖꯪꯗ ꯁꯦꯀ꯭ꯌꯨꯔꯤꯇꯤ ꯐꯣꯔꯁꯅ ꯆꯠꯊꯈꯤꯕ ꯊꯧꯑꯣꯡ ꯀꯣꯀꯣꯃꯤꯅ ꯑꯀꯟꯕ ꯃꯑꯣꯡꯗ ꯌꯥꯅꯤꯡꯗꯕ ꯐꯣꯡꯗꯣꯔꯛꯂꯤ꯫ RSS ꯂꯨꯆꯤꯡꯕ ꯗꯣꯛꯇꯔ ꯃꯣꯍꯟ ꯚꯒꯋꯠꯅ ꯍꯥꯏꯔꯤ, ꯔꯥꯖ꯭ꯌ ꯑꯁꯤꯗ ꯊꯦꯡꯅꯔꯤꯕ ꯈꯨꯗꯣꯡꯆꯥꯗꯕꯁꯤꯡ ꯁꯔꯀꯥꯔꯗ ꯂꯣꯏꯅ ꯏꯟꯊꯣꯛꯄꯒꯤ ꯃꯍꯨꯠꯇ ꯃꯤꯌꯥꯝ ꯋꯥꯈꯜ ꯇꯥꯃꯤꯟꯅꯗꯨꯅ ꯀꯣꯛꯍꯟꯅꯕ ꯍꯣꯠꯅꯕ ꯇꯉꯥꯏ ꯐꯗꯦ꯫ Sardar at 150 Unity March ꯉꯁꯤ ꯈꯣꯡꯖꯣꯝ ꯋꯥꯔ ꯃꯦꯃꯣꯔꯤꯌꯦꯜ ꯀꯝꯄ꯭ꯂꯦꯛꯁꯇ ꯔꯥꯖ꯭ꯌ ꯁꯚꯥꯒꯤ MP ꯂꯩꯁꯦꯝꯕ ꯁꯅꯥꯖꯥꯎꯕꯅ ꯂꯨꯆꯤꯡꯗꯨꯅ ꯍꯧꯗꯣꯛꯈ꯭ꯔꯦ꯫ ꯑꯃꯁꯨꯡ JDUꯒꯤ ꯃꯀꯣꯛ ꯅꯤꯇꯤꯁ ꯀꯨꯃꯥꯔ 10ꯔꯛ ꯁꯨꯕ ꯑꯣꯏꯅ ꯉꯁꯤ ꯕꯤꯍꯥꯔꯒꯤ ꯃꯨꯈ꯭ꯌ ꯃꯟꯇ꯭ꯔꯤ ꯑꯣꯏꯅ ꯋꯥꯁꯛ ꯂꯧꯈ꯭ꯔꯦ꯫ ꯄꯥꯎ ꯂꯣꯏꯖꯔꯦ꯫